ꯍꯜꯂꯣ ꯃꯌꯥꯝ, ꯈꯨꯔꯨꯝꯖꯔꯤ꯫ ꯑꯩ ꯉꯁꯤ ꯌꯥꯝ ꯍꯥꯎꯕ ꯆꯦꯡ ꯑꯃꯅ ꯌꯥꯝ ꯊꯨꯅ ꯈꯤꯔ ꯍꯧꯕ ꯎꯠꯆꯔꯛꯀꯦ꯫ ꯃꯌꯥꯝ, ꯁꯤꯒꯤ ꯆꯦꯡꯁꯤꯅꯦꯕ ꯃꯣꯜꯗꯒꯤ ꯑꯩꯅ ꯎꯔꯛꯄꯅꯦꯕꯀꯣ꯫ ꯆꯦꯡꯁꯤ ꯄꯤꯛꯇ꯭ꯔꯨ ꯄꯤꯛꯑꯦ꯫ ꯑꯗꯨ ꯚꯤꯗꯤꯑꯣꯁꯤꯗꯗꯤ ꯑꯩꯅ ꯅꯛꯁꯟꯅ ꯀꯥꯞꯄꯒꯤ ꯆꯥꯎꯅ ꯎꯕꯅꯦꯕꯀꯣ꯫ ꯄꯤꯛꯇ꯭ꯔꯨ ꯄꯤꯛꯑꯦ꯫ ꯑꯩꯈꯣꯏꯅ ꯃꯩꯇꯩꯒꯤ ꯆꯦꯡꯗꯣ ꯑꯗꯨꯅꯅꯦ ꯇꯪꯈꯥꯏ ꯇꯪꯈꯥꯏ ꯃꯔꯤ ꯊꯣꯛꯄꯒꯤ ꯇꯥꯏꯞꯇ ꯇꯧꯋꯦ꯫ ꯁꯤꯒꯤꯁꯦ ꯒꯣꯕꯤꯟꯗꯣ ꯚꯣꯛ ꯀꯧꯋꯦꯕꯀꯣ꯫ ꯑꯩꯈꯣꯏꯒꯤ ꯕꯦꯡꯒꯣꯜ ꯂꯣꯝꯗꯒꯤꯅꯦ ꯍꯥꯏ, ꯍꯥꯏꯗꯤ ꯋꯦꯁ ꯕꯦꯡꯒꯣꯜ ꯂꯣꯝꯗꯒꯤ꯫ ꯃꯁꯤꯅ ꯈꯤꯔ ꯍꯧꯕꯁꯦ ꯑꯩ ꯑꯅꯤꯔꯛ, ꯁꯤꯒ ꯑꯍꯨꯝꯂꯛ ꯁꯨꯗꯣꯏꯅꯦ꯫ ꯌꯥꯝ ꯍꯥꯎꯋꯦ ꯃꯌꯥꯝ꯫ ꯑꯗꯣ ꯉꯁꯤꯒꯤ ꯈꯤꯔꯁꯦ ꯌꯥꯝ ꯊꯨꯕ ꯃꯑꯣꯡꯗ, ꯅꯤꯉꯣꯜ ꯆꯥꯛꯀꯧꯕꯁꯨ ꯂꯥꯛꯑꯦ, ꯗꯤꯋꯥꯂꯤꯁꯨ ꯂꯥꯛꯑꯦ, ꯀꯃꯥꯏꯅ ꯍꯧꯗꯣꯏꯅꯣ ꯑꯗꯨ ꯎꯠꯆꯔꯛꯑꯒꯦ꯫ ꯈꯤꯔꯁꯤꯗꯤꯅꯦꯀꯣ, ꯁꯤꯒꯤ ꯑꯩꯅ ꯂꯧꯔꯤꯕ ꯈꯥꯕꯩ ꯃꯆꯥ ꯑꯃꯁꯤꯅ ꯌꯥꯝ ꯊꯣꯛꯄꯅꯦ꯫ ꯑꯗꯣ ꯑꯩ ꯉꯁꯤꯗꯤ ꯂꯥꯏꯁꯨ ꯈꯤꯇꯪ ꯀꯠꯀꯦ ꯇꯧꯕ, ꯀꯩ ꯂꯥꯏꯅꯣ ꯀꯠꯇꯣꯏꯁꯤꯁꯨ ꯑꯩ ꯍꯥꯏꯖꯔꯛꯀꯦ꯫ ꯑꯗꯨꯒꯤ ꯑꯩ ꯈꯤꯔ ꯍꯧꯕꯁꯦ ꯎꯠꯆꯔꯛꯑꯒꯦ ꯃꯌꯥꯝ꯫ ꯆꯦꯡꯁꯦ ꯌꯦꯡꯉꯨ ꯄꯤꯛꯇ꯭ꯔꯨ ꯄꯤꯛꯇ꯭ꯔꯥ? ꯑꯩꯅ ꯃꯤꯅꯤꯠ 10ꯃꯨꯛ ꯇꯤꯡꯉꯒ ꯊꯝꯃꯦ ꯆꯦꯡꯁꯦ꯫ ꯑꯗꯣ ꯁꯤꯒꯤ ꯆꯦꯡꯁꯦ ꯑꯩꯈꯣꯏꯒꯤ ꯌꯥꯝꯁꯨ ꯄꯣꯞꯊꯣꯛꯇꯦꯕꯀꯣ꯫ ꯑꯗꯨꯒꯅꯦ, ꯑꯃꯒ ꯑꯃꯒ ꯆꯦꯡꯁꯦ ꯅꯞꯁꯟꯅꯔꯒ ꯑꯩꯈꯣꯏ ꯆꯄꯠ ꯆꯄꯠ ꯂꯥꯎꯕꯗꯣ ꯇꯧꯗꯦꯕ꯫ ꯌꯥꯝꯅ ꯃꯀꯥ ꯂꯥꯝꯅ ꯈꯤꯔꯁꯦ ꯌꯥꯝ ꯍꯥꯎꯋꯦꯕꯀꯣ꯫ ꯑꯗꯨ ꯑꯩ ꯌꯥꯝ ꯊꯨꯅ ꯍꯧꯒꯦ ꯇꯧꯕꯅꯤ ꯈꯤꯔꯁꯦ꯫ ꯑꯩ ꯎꯠꯆꯔꯒꯦ ꯃꯌꯥꯝ꯫ ꯑꯍꯥꯟꯕꯗ ꯆꯃꯁ ꯃꯆꯥ ꯑꯃꯒꯤ ꯘꯤ ꯊꯥꯗꯔꯦ꯫ ꯘꯤ ꯊꯥꯗꯔꯤꯁꯤꯅ ꯀꯩꯒꯤꯅꯣ ꯍꯥꯏꯕꯗ ꯈꯤꯔꯁꯦ ꯑꯣꯏꯅꯝꯅꯕ, ꯍꯥꯎꯅꯕꯒꯤꯀꯣ꯫ ꯑꯗꯨꯒ ꯉꯁꯥꯏꯒꯤ ꯆꯦꯡꯗꯣ ꯍꯥꯞꯆꯤꯜꯂꯦ꯫ ꯑꯗꯨꯒ ꯆꯦꯡꯁꯦ ꯗꯥꯏꯔꯦꯛ ꯑꯩꯈꯣꯏꯒꯤ ꯁꯪꯒꯣꯝꯗ ꯊꯥꯗꯗꯕꯤꯗ ꯌꯥꯝ ꯊꯨꯕ ꯃꯑꯣꯡꯗꯅꯦ ꯑꯩꯅ ꯍꯧꯖꯗꯣꯏꯁꯦ꯫ ꯑꯗꯨꯒ ꯉꯧꯔꯦ꯫ ꯉꯧꯕ ꯍꯥꯏꯁꯦ ꯌꯥꯝ ꯀꯨꯏꯅ ꯉꯧꯕ ꯅꯠꯇꯦꯀꯣ, 2 ꯃꯤꯅꯤꯠꯁꯀꯨꯝꯕ ꯍꯥꯏꯇꯥꯔꯦ, ꯃꯤꯅꯤꯠ 2ꯒꯨꯝꯕ ꯐꯖꯅ ꯉꯧꯔꯦ꯫ ꯃꯅꯝ ꯅꯨꯡꯁꯤꯅꯕꯅꯦ, ꯃꯅꯝꯁꯨ ꯌꯥꯝ ꯅꯨꯡꯁꯤꯕꯅꯦ, ꯑꯗꯨꯒ ꯌꯥꯝꯁꯨ ꯍꯥꯎꯕꯅꯦ꯫ ꯑꯗꯣ ꯁꯤ ꯃꯇꯥꯡꯁꯤꯗꯅꯦ ꯑꯩꯅꯅꯦ ꯁꯪꯒꯣꯝ ꯊꯥꯛꯈꯤꯔꯣꯏ, ꯀꯩ ꯇꯧꯒꯗꯒꯦꯁꯨ ꯍꯥꯏꯖꯔꯛꯑꯒꯦ꯫ ꯂꯥꯏ ꯈꯨꯔꯨꯝꯕꯗꯨꯁꯨ ꯎꯠꯆꯔꯛꯀꯦ, ꯀꯩ ꯂꯥꯏꯅꯣ ꯑꯩꯅ ꯈꯨꯔꯨꯝꯃꯤꯗꯣ, ꯀꯩꯒꯤꯅꯣ ꯑꯗꯨꯁꯨ ꯎꯠꯆꯔꯛꯀꯦ꯫ ꯃꯌꯥꯝ ꯆꯥꯛꯀꯧꯔꯛꯄ ꯌꯥꯎꯔꯗꯤ ꯈꯤꯔꯒꯤ ꯃꯊꯦꯜ ꯑꯃꯁꯨ ꯇꯧꯕ ꯌꯥꯏ, ꯅꯠꯇ꯭ꯔꯒ ꯗꯤꯋꯥꯂꯤꯗꯁꯨ ꯈꯤꯔ ꯏꯁꯥꯅ ꯍꯧꯖꯔꯒ ꯀꯠꯄ ꯌꯥꯏ꯫ ꯑꯩꯗꯤ ꯂꯥꯏꯗ ꯀꯠꯄꯁꯦ ꯑꯌꯥꯝꯕꯅ ꯈꯤꯔꯒꯨꯝꯕꯁꯦ ꯍꯦꯛ ꯍꯦꯛ ꯍꯧꯔꯒ ꯀꯠꯆꯩꯌꯦꯕ, ꯂꯥꯏꯒꯤ ꯑꯩꯈꯣꯏꯒꯤ ꯊꯧꯔꯝ ꯑꯃ ꯂꯩꯔꯗꯤ꯫ ꯑꯇꯣꯞꯄꯁꯨ ꯀꯠꯂꯦ, ꯍꯩ ꯂꯩꯁꯨ, ꯑꯗꯨꯒ ꯈꯤꯔꯁꯨ ꯑꯌꯥꯝꯕꯅ ꯍꯧꯋꯦ, ꯍꯥꯎꯅ ꯌꯥꯝꯅ ꯅꯨꯡꯉꯥꯏꯖꯕ ꯍꯥꯏꯇꯥꯔꯦ꯫ ꯑꯗꯣ ꯑꯍꯥꯟꯕꯗ ꯁꯪꯒꯣꯝ ꯍꯥꯞꯇ꯭ꯔꯤꯉꯩꯗ ꯈꯤꯇꯪ ꯄꯦꯇꯛꯅ ꯑꯣꯏꯅꯕꯒꯤ ꯆꯥꯡꯗꯣ ꯌꯦꯡꯉꯒ ꯑꯩꯈꯣꯏꯅ ꯆꯥꯛꯁꯦ, ꯆꯥꯛ ꯍꯥꯏꯇꯥꯔꯦ, ꯆꯥꯛꯇꯤ ꯑꯣꯟꯗ꯭ꯔꯤꯀꯣ꯫ ꯆꯦꯡꯁꯦ ꯑꯍꯨꯝꯂꯛꯀꯨꯝꯕ ꯑꯅꯤꯔꯛꯀꯨꯝꯕ ꯀꯥꯝꯊꯣꯛꯄꯤꯔꯅꯤ꯫ ꯃꯁꯤ ꯀꯥꯝꯊꯣꯛꯄꯁꯤꯅ ꯍꯣꯔꯦꯟ ꯁꯪꯒꯣꯝ ꯃꯅꯨꯡꯗ ꯆꯦꯡꯗꯣ ꯐꯨꯠꯂꯒ, ꯐꯨꯠꯂꯒ, ꯐꯨꯠꯂꯒ ꯑꯩꯈꯣꯏꯒꯤ ꯈꯔ ꯑꯩꯈꯣꯏꯒꯤ ꯄꯠꯊꯔꯛꯏꯗꯅ ꯈꯦꯔꯒꯤ ꯆꯦꯡꯁꯦ, ꯑꯩꯈꯣꯏꯒꯤ ꯃꯣꯟ ꯃꯣꯟ ꯂꯥꯎꯔꯛꯄꯗꯣ, ꯑꯗꯨꯒꯤ ꯇꯥꯏꯝꯗꯣ ꯁꯤꯅ ꯂꯣꯏ ꯃꯥꯡꯍꯟꯕꯅꯦꯕ꯫ ꯑꯗꯣ ꯑꯩꯒꯤ ꯆꯥꯛꯁꯦ ꯃꯨꯜꯂꯦꯕꯀꯣ, ꯑꯗꯨꯒ ꯃꯍꯤꯗꯨꯅ ꯑꯩ ꯈꯤꯇꯪ ꯌꯥꯝꯕꯒꯤ ꯄꯦꯇꯛꯅ ꯎꯕ, ꯃꯨꯜꯂꯕ ꯆꯦꯡꯅꯦꯕ꯫ ꯃꯁꯤꯗꯩꯁꯤꯗ ꯑꯩꯅ ꯍꯧꯖꯤꯛ ꯁꯪꯒꯣꯝꯁꯦ ꯍꯩꯖꯤꯜꯂꯅꯤ꯫ ꯑꯩꯒꯤ ꯁꯪꯒꯣꯝꯁꯦ ꯉꯁꯥꯏꯒꯤꯗꯣ ꯂꯤꯇꯔ ꯃꯈꯥꯏꯅꯦ ꯑꯩꯅ ꯍꯩꯔꯤꯁꯦ꯫ ꯑꯗꯣ ꯈꯤꯇꯪꯗꯤ ꯈꯥꯛꯑꯦ, ꯍꯣꯔꯦꯟ ꯑꯃꯨꯛ ꯋꯥꯠꯂꯛꯑꯒ ꯍꯥꯞꯀꯦꯅ꯫ ꯉꯁꯥꯏꯒꯤ ꯈꯥꯕꯩ ꯃꯆꯥ ꯑꯩꯅ ꯍꯧꯖꯤꯛ ꯍꯧꯖꯤꯛ ꯑꯣꯜꯂꯤꯁꯦ, ꯁꯤ ꯑꯅꯤ ꯈꯛꯇꯅꯤꯀꯣ ꯑꯩꯅ ꯊꯣꯡꯉꯤꯗꯣ꯫ ꯑꯗꯣ ꯑꯍꯥꯟꯕꯗ ꯑꯩꯅ ꯌꯥꯝ ꯆꯝꯅ ꯇꯦꯖꯄꯇꯥ ꯑꯃ ꯊꯥꯗꯔꯦ, ꯂꯥꯏꯒꯤꯅꯤꯅ꯫ ꯑꯗꯨꯒ ꯑꯩꯈꯣꯏꯒꯤ ꯁꯤꯁꯦ, ꯑꯦꯂꯥꯏꯆꯤꯁꯦ ꯑꯍꯨꯝꯈꯛ ꯁꯦꯒꯥꯏꯔꯒ ꯊꯥꯗꯔꯦ꯫ ꯄꯥꯎꯗꯔ ꯑꯣꯏꯅ ꯁꯤꯖꯤꯟꯅꯔꯁꯨ ꯌꯥꯏꯀꯣ꯫ ꯑꯗꯨꯒ ꯃꯨꯟꯅꯕ ꯆꯦꯡꯁꯦ ꯃꯣꯟꯊꯔꯛꯄ, ꯆꯦꯡꯗꯤ ꯃꯨꯜꯂꯕꯅꯦ, ꯑꯗꯣ ꯃꯣꯟꯊꯔꯛꯄ ꯈꯦꯔꯒꯤ ꯃꯣꯟ ꯃꯣꯟ ꯂꯥꯎꯕꯗꯣ ꯑꯣꯏꯕ ꯐꯥꯎꯗ ꯑꯩꯈꯣꯏꯅ ꯃꯩ ꯂꯩꯊꯔꯒ ꯊꯝꯕꯤꯔꯅꯤ꯫ ꯑꯩ ꯍꯧꯖꯤꯛ ꯀꯔꯤꯝꯇ ꯍꯥꯞꯇ꯭ꯔꯤ, ꯀꯩ ꯀꯩ ꯍꯥꯞꯇꯣꯏꯅꯣ ꯑꯗꯨ ꯎꯠꯆꯔꯛꯀꯦ꯫ ꯆꯤꯅꯤꯅ ꯀꯔꯝ ꯀꯥꯟꯗ ꯍꯥꯞꯇꯣꯏꯅꯣ, ꯀꯩ ꯍꯥꯞꯇꯣꯏꯅꯣ ꯍꯥꯏꯗꯣ꯫ ꯃꯇꯥꯡꯁꯤꯗ ꯁꯤ ꯀꯦꯁꯔꯅꯦ, ꯀꯦꯁꯔ ꯈꯤꯇꯪ ꯍꯥꯞꯄꯁꯤꯅꯅꯦ ꯃꯍꯥꯎ ꯍꯦꯟꯒꯠꯍꯜꯂꯤ, ꯃꯅꯝ ꯅꯨꯡꯁꯤꯍꯜꯂꯦꯕ꯫ ꯑꯗꯨꯅ ꯑꯩ ꯁꯪꯒꯣꯝ ꯈꯤꯇꯪ ꯉꯁꯥꯏ ꯈꯥꯛꯍꯧꯕꯗꯣ, ꯑꯗꯣ ꯀꯦꯁꯔꯁꯦ ꯇꯤꯡꯁꯤꯜꯂꯒ ꯊꯝꯃꯦ꯫ ꯍꯧꯖꯤꯛ ꯀꯔꯝ ꯀꯥꯟꯗ ꯍꯥꯞꯇꯣꯏꯅꯣꯗꯣ ꯍꯥꯏꯖꯔꯛꯀꯦ꯫ ꯌꯥꯝ ꯃꯣꯟꯊꯔꯛꯑꯦ ꯃꯌꯥꯝ꯫ ꯑꯗꯣ ꯈꯦꯔꯁꯦ ꯑꯣꯠꯄꯗꯤ ꯀꯥꯎꯕꯤꯒꯅꯨ꯫ ꯀꯩꯅꯣ ꯍꯥꯏꯗ ꯑꯩꯈꯣꯏꯒꯤ ꯁꯪꯒꯣꯝꯒꯤ ꯃꯄ꯭ꯔꯥꯟꯁꯦ ꯁꯥꯏꯠꯇ ꯄꯛꯈꯤꯕꯁꯤꯅ ꯈꯦꯔꯁꯦ ꯍꯥꯎꯕ ꯋꯥꯠꯂꯦꯕ꯫ ꯀꯩꯅꯣꯗ ꯃꯄ꯭ꯔꯥꯟꯗꯣ ꯁꯣꯝꯗ ꯂꯣꯏ ꯆꯠꯈ꯭ꯔꯒ ꯁꯪꯒꯣꯝꯒꯤ ꯑꯍꯥꯎꯕꯗꯣ ꯈꯦꯔꯗ ꯆꯪꯗꯦꯕ꯫ ꯑꯗꯨꯅ ꯃꯄ꯭ꯔꯥꯟꯁꯤꯅꯁꯨ ꯀꯥꯁꯜꯍꯜꯂꯤ꯫ ꯑꯗꯨ ꯃꯩ ꯂꯩꯊꯔꯒ ꯇꯣꯏ ꯇꯣꯏꯅꯁꯨ ꯑꯣꯠꯄꯤꯕ꯫ ꯑꯗꯨꯒ ꯑꯩ ꯌꯦꯡꯉꯨ ꯃꯌꯥꯝ, ꯁꯤꯒꯤ ꯃꯤꯜꯛ ꯃꯦꯗꯁꯦ, ꯑꯩꯈꯣꯏꯒꯤ ꯅꯪ ꯅꯪ ꯂꯥꯎꯕꯤꯁꯦ, ꯁꯤ ꯑꯣꯏꯅ ꯍꯥꯞꯄꯦ, ꯆꯤꯅꯤ ꯍꯥꯞꯇꯕꯤꯗ꯫ ꯄꯨꯔꯥ ꯃꯨꯜꯂꯛꯑꯒꯅꯤꯀꯣ꯫ ꯁꯤꯅ ꯆꯤꯅꯤꯒꯤ ꯃꯍꯨꯠꯇ ꯍꯥꯞꯄꯁꯤꯅ ꯁꯪꯒꯣꯝꯒꯤ ꯁꯔꯨꯛꯁꯨ ꯃꯉꯣꯟꯗ ꯌꯥꯎꯋꯤꯗꯅ, ꯑꯗꯩ ꯆꯤꯅꯤꯒꯤ ꯁꯔꯨꯛꯁꯨ ꯌꯥꯎꯔꯕꯅꯤꯅ ꯁꯪꯒꯣꯝ ꯈꯦꯔꯁꯦ ꯍꯥꯎꯍꯟꯕꯁꯦ ꯌꯥꯝ ꯍꯦꯜꯂꯦꯕ ꯃꯤꯜꯛ ꯃꯦꯗ ꯍꯥꯞꯄꯁꯤꯅ꯫ ꯑꯗꯨꯅ ꯆꯤꯅꯤ ꯍꯥꯞꯇ꯭ꯔꯦ꯫ ꯀꯅꯥꯒꯨꯝꯕ ꯆꯤꯅꯤ ꯍꯥꯞꯅꯤꯡꯉꯗꯤ ꯆꯥꯛꯁꯦ ꯐꯖꯅ ꯃꯨꯜꯂꯒ ꯃꯣꯟꯊꯔꯀꯥꯟꯗ ꯍꯥꯞꯄꯤꯌꯨ꯫ ꯆꯤꯅꯤ ꯍꯥꯟꯅ ꯍꯥꯞꯆꯤꯜꯂꯗꯤ ꯈꯦꯔ ꯃꯍꯤ ꯂꯥꯡꯕꯅꯤ, ꯑꯩꯈꯣꯏꯒꯤ ꯏꯇꯥꯎ ꯇꯥꯎꯔ ꯂꯩꯕꯗꯣ, ꯃꯍꯤꯒ ꯆꯦꯡꯒ ꯏꯁꯝ ꯁꯝꯅꯗꯦꯕ꯫ ꯑꯗꯨꯒ ꯑꯩꯅ ꯍꯧꯖꯤꯛ ꯀꯦꯁꯔꯗꯨꯁꯨ ꯍꯥꯞꯆꯤꯜꯂꯦ꯫ ꯁꯪꯒꯣꯝꯗ ꯇꯤꯡꯕꯗꯣ ꯃꯆꯨꯁꯨ ꯐꯖꯔꯕꯅꯤ, ꯌꯦꯜꯂꯣꯏꯁ ꯈꯤꯇꯪ ꯆꯪꯒꯗ꯭ꯔꯥ? ꯃꯌꯥꯝ ꯐꯖꯅ ꯃꯨꯜꯂꯦ꯫ ꯈꯤꯇꯪ ꯖꯨꯝ ꯇꯧꯁꯤꯜꯂꯛꯀꯦ, ꯌꯦꯡꯉꯨ ꯇꯣ꯫ ꯐꯖꯅ ꯃꯨꯜꯂꯕꯅꯦ ꯑꯗꯣ꯫ ꯑꯗꯨꯝ ꯃꯍꯤ ꯈꯤꯇꯪ ꯂꯩꯔꯤꯕ, ꯑꯗꯨꯒ ꯃꯍꯤꯁꯤꯒ ꯑꯗꯩ ꯃꯣꯟꯊꯔꯛꯄꯒꯤ ꯃꯑꯣꯡꯗꯨꯒ ꯆꯞ ꯆꯥꯅꯕ ꯐꯥꯎ ꯑꯩ ꯉꯥꯏꯍꯥꯛ ꯂꯣꯟꯕꯤꯔꯅꯤ꯫ ꯑꯗꯨꯒ ꯑꯩꯅ ꯀꯩ ꯀꯩ ꯊꯥꯛꯇꯧ ꯋꯥꯠꯂꯤꯒꯦ ꯍꯥꯏꯕꯗꯨꯁꯨ ꯍꯥꯏꯖꯔꯛꯀꯦ꯫ ꯌꯨꯕꯤꯁꯨ ꯍꯥꯟꯅ ꯊꯥꯛꯆꯟꯕꯤꯒꯅꯨ, ꯀꯤꯁꯃꯤꯁꯁꯨ ꯍꯥꯟꯅ ꯊꯥꯛꯆꯟꯕꯤꯒꯅꯨ, ꯑꯗꯒꯤ ꯕꯗꯥꯝ ꯀꯥꯖꯨꯒꯨꯝꯕ ꯊꯥꯛꯅꯤꯡꯉꯁꯨ ꯍꯥꯟꯅ ꯊꯥꯛꯆꯟꯕꯤꯒꯅꯨ꯫ ꯈꯤꯔ ꯃꯨꯟꯗꯕꯅꯤ꯫ ꯑꯗꯣ ꯀꯤꯁꯃꯤꯁ ꯍꯥꯟꯅ ꯊꯥꯛꯆꯜꯂꯗꯤ ꯈꯤꯔꯗꯣ ꯄꯨꯔꯥ ꯃꯥꯡꯉꯦ, ꯑꯩꯈꯣꯏꯒꯤ ꯁꯪꯒꯣꯝ ꯑꯐꯝꯕ ꯑꯣꯜꯂꯦ꯫ ꯐꯇꯣ ꯇꯧꯕꯒ ꯍꯥꯏꯕꯗꯣ ꯍꯤꯟꯗꯤꯗꯒ, ꯕꯤꯟꯙꯥ ꯑꯣꯟꯕꯗꯣ ꯇꯧꯗꯣꯏꯕ꯫ ꯑꯗꯨꯅ ꯍꯧꯖꯤꯛ ꯀꯩꯝꯇ ꯀꯤꯁꯃꯤꯁ ꯊꯥꯛꯇ꯭ꯔꯤ, ꯕꯗꯥꯝ ꯊꯥꯛꯇ꯭ꯔꯤ ꯍꯥꯏꯅ꯫ ꯑꯩꯁꯦ ꯐꯖꯅ ꯃꯨꯟꯁꯤꯜꯂꯦ, ꯑꯗꯨꯅ ꯑꯩ ꯕꯗꯥꯝꯁꯦ ꯊꯥꯛꯆꯜꯂꯅꯤ꯫ ꯕꯗꯥꯝ ꯊꯥꯛꯆꯜꯂꯦ꯫ ꯕꯗꯥꯝꯁꯦ ꯈꯤꯇꯪ ꯔꯣꯁ ꯇꯧꯔꯒ ꯊꯥꯛꯑꯁꯨ ꯌꯥꯏ, ꯗꯥꯏꯔꯦꯛ ꯊꯥꯛꯑꯁꯨ ꯌꯥꯏ꯫ ꯑꯗꯨꯒ ꯉꯥꯏꯍꯥꯛ ꯑꯃꯨꯛ ꯑꯣꯠꯄꯤꯔꯦ ꯃꯌꯥꯝ ꯇꯣ꯫ ꯌꯥꯝ ꯊꯨꯕꯅꯦ ꯁꯤꯒꯤ ꯁ꯭ꯇꯥꯏꯜꯁꯤꯅ, ꯀꯨꯀꯔꯗ ꯀꯥꯝꯊꯣꯛꯑꯕꯅꯤꯅ ꯆꯦꯡꯁꯦ ꯃꯨꯜꯂꯕꯅꯤꯅ ꯍꯥꯎꯕꯁꯨ ꯆꯞ ꯃꯥꯟꯅꯩꯀꯣ ꯃꯌꯥꯝ꯫ ꯃꯌꯥꯝꯅꯗꯤ ꯑꯗꯨ ꯍꯥꯎꯔꯣꯏꯅ ꯈꯟꯕꯁꯨ ꯌꯥꯏ꯫ ꯁꯤꯅ ꯍꯦꯟꯅ ꯃꯇꯝꯁꯨ ꯁꯦꯞ ꯑꯣꯏ, ꯍꯥꯎꯕꯁꯨ ꯍꯦꯜꯂꯦ꯫ ꯍꯦꯜꯂꯦ ꯍꯥꯏꯕꯗꯤ ꯆꯦꯡꯗꯣ ꯏꯁꯤꯡꯗ ꯐꯨꯠꯄꯒ ꯑꯗꯩ ꯁꯪꯒꯣꯝꯗ ꯐꯨꯠꯄꯒ ꯃꯇꯝꯗꯣ ꯇꯥꯏꯝꯗꯣ ꯌꯥꯝ ꯃꯥꯡꯗ꯭ꯔꯥ? ꯁꯪꯒꯣꯝꯁꯨ ꯌꯥꯝ ꯆꯪꯉꯦꯕ ꯐꯨꯠꯂꯦꯗꯤ꯫ ꯑꯗꯣ ꯃꯨꯜꯂꯕꯅꯤꯅ ꯍꯧꯖꯤꯛ ꯅꯪꯁꯤꯟꯕꯒꯤ ꯆꯥꯡꯁꯤꯁꯨ ꯌꯥꯔꯕꯅꯤꯅ ꯑꯩꯅ ꯀꯤꯁꯃꯤꯁꯁꯦ ꯍꯥꯞꯆꯤꯜꯂꯦ꯫ ꯑꯩꯈꯣꯏꯒꯤ ꯕꯤꯟꯙꯥ ꯑꯣꯜꯂꯔꯣꯏ, ꯁꯪꯒꯣꯝ ꯈꯦꯔꯁꯦ ꯃꯥꯡꯉꯔꯣꯏꯕ꯫ ꯑꯗꯨꯒ ꯃꯩꯁꯦ ꯃꯨꯠꯊꯠꯂꯅꯤ꯫ ꯑꯗꯨ ꯐꯖꯅ ꯑꯣꯠꯈꯥꯏꯕꯤꯔꯦ꯫ ꯀꯤꯁꯃꯤꯁꯁꯦ ꯂꯥꯁꯇ ꯒꯥꯔꯅꯤꯁ ꯑꯣꯏꯅ ꯍꯥꯞꯄꯁꯨ ꯌꯥꯏꯀꯣ꯫ ꯑꯗꯣ ꯈꯤꯇꯪ ꯍꯥꯟꯅ ꯍꯥꯞꯆꯤꯟꯕꯁꯤꯅꯅꯦ ꯄꯣꯞꯊꯣꯛꯑꯒ ꯍꯥꯎꯕꯅꯦ꯫ ꯑꯗꯣ ꯑꯩ ꯉꯁꯥꯏꯗꯒꯤ ꯏꯁꯤꯡ ꯇꯤꯡꯉꯒ ꯆꯥꯝꯊꯣꯛꯑꯒꯁꯨ ꯂꯩꯀꯣ꯫ ꯈꯨꯝꯖꯤꯜꯂꯦ ꯃꯌꯥꯝ, ꯃꯤꯅꯤꯠ 5ꯃꯨꯛ ꯂꯩꯔꯒ ꯑꯃꯨꯛ ꯌꯦꯡꯃꯤꯟꯅꯔꯁꯤ꯫ ꯄꯨꯔꯥ ꯅꯪ ꯅꯪ ꯂꯥꯎꯔꯝꯃꯕꯅꯤ ꯌꯦꯡꯉꯨ ꯇꯣ꯫ ꯐꯖꯔꯗ꯭ꯔꯥ ꯃꯌꯥꯝ ꯇꯣ? ꯃꯌꯥꯝ, ꯑꯩ ꯍꯧꯖꯤꯛ ꯍꯧꯕ ꯂꯣꯏꯔꯕꯅꯤꯅ ꯑꯩꯒꯤ ꯀꯔꯤ ꯂꯥꯏ ꯈꯨꯔꯨꯝꯗꯣꯏꯅꯣ ꯑꯗꯨꯁꯨ ꯍꯥꯏꯖꯔꯛꯑꯒꯦ꯫ ꯑꯩꯈꯣꯏꯒꯤ ꯗꯤꯋꯥꯂꯤ ꯃꯃꯥꯡꯒꯤ ꯙꯟ ꯇꯔꯁ ꯍꯥꯏꯕꯗꯣ, ꯑꯩꯈꯣꯏ ꯀ꯭ꯋꯥꯛ ꯖꯇ꯭ꯔꯥ ꯅꯨꯃꯤꯠꯁꯤꯗ ꯄꯥꯡꯊꯣꯛꯄꯗꯣ, ꯀ꯭ꯋꯥꯛ ꯖꯇ꯭ꯔꯥꯁꯤ ꯁꯤꯗꯅ ꯙꯟ ꯇꯔꯁ ꯍꯥꯏꯌꯦꯕꯀꯣ꯫ ꯑꯗꯨꯒꯤ ꯑꯩꯁꯨ ꯈꯤꯇꯪ ꯈꯣꯏꯔꯝꯖꯒꯦꯅ ꯇꯧꯕꯅꯤ ꯃꯌꯥꯝ꯫ ꯑꯗꯨꯒꯤ ꯍꯩ ꯔꯥ ꯈꯔꯅꯦ, ꯑꯗꯒꯤ ꯑꯔꯪꯕ ꯙꯨꯞ ꯄꯥꯝꯕꯤ ꯀꯔꯤ ꯀꯔꯥ ꯈꯔ ꯂꯩꯔꯨꯔꯦ꯫ ꯑꯗꯨꯒ ꯑꯩꯅ ꯉꯝꯖꯕ ꯌꯥꯝ ꯆꯥꯎꯅ ꯇꯧꯕ ꯅꯠꯇꯕ ꯄꯤꯛꯇꯛꯅ ꯂꯛꯈꯤꯃꯤꯁꯦ ꯈꯣꯏꯔꯝꯖꯔꯦ꯫ ꯑꯗꯨꯒ ꯃꯌꯥꯝꯁꯨ ꯋꯥꯠꯇ ꯄꯥꯗꯕ ꯑꯐꯕ ꯑꯣꯏꯕꯤꯌꯨ ꯃꯌꯥꯝ꯫ ꯑꯩꯗꯤ ꯂꯥꯏ ꯈꯨꯔꯨꯝꯕꯁꯦ ꯌꯥꯝ ꯄꯥꯝꯃꯦ ꯃꯌꯥꯝ, ꯑꯗꯨꯒ ꯏꯁꯥꯅꯅꯦ ꯀꯩꯅꯣꯝꯃ ꯍꯧꯔꯒ ꯀꯠꯄꯁꯤꯁꯨ ꯌꯥꯝ ꯄꯥꯝꯕ꯫ ꯑꯗꯨꯅ ꯑꯩ ꯑꯌꯥꯝꯕ ꯃꯇꯝꯗ ꯈꯤꯔꯁꯦ ꯍꯧꯋꯦ, ꯆꯥꯛꯍꯥꯎꯁꯨ ꯍꯧꯕ ꯌꯥꯎꯋꯦ, ꯑꯗꯣ ꯆꯥꯛꯍꯥꯎꯗꯤ ꯂꯩꯇ꯭ꯔꯦ꯫ ꯑꯗꯨꯅ ꯁꯤꯒꯤ ꯆꯦꯡꯁꯦ ꯑꯣꯏꯅ ꯍꯧꯔꯦ ꯍꯟꯗꯛꯇꯤ꯫ ꯑꯗꯣ ꯂꯥꯏ ꯈꯨꯔꯨꯝꯕ ꯂꯣꯏꯔꯒꯅꯦ ꯃꯌꯥꯝꯁꯨ ꯆꯥꯅꯈ꯭ꯔꯦ꯫ ꯑꯩꯁꯨ ꯈꯤꯇꯪ ꯆꯥꯒ, ꯑꯩꯈꯣꯏꯒꯤ ꯆꯥ ꯊꯛꯇ꯭ꯔꯤꯉꯩꯗ ꯈꯤꯇꯪ ꯆꯥꯒꯦꯅ ꯑꯩ ꯆꯥꯔꯦ꯫ ꯑꯩꯒꯤ ꯈꯤꯔꯁꯦ ꯌꯥꯝ ꯍꯥꯎꯋꯦ꯫ ꯏꯁꯣꯔꯗ ꯀꯠꯅꯕꯁꯨ ꯈꯣꯏꯔꯝꯖꯕꯒꯤ, ꯑꯩꯈꯣꯏ ꯄꯨꯛꯅꯤꯡ ꯍꯛꯆꯥꯡ ꯌꯥꯎꯅ ꯌꯥꯝ ꯇꯧꯖꯕꯒꯤ꯫ ꯑꯗꯣ ꯑꯩꯗꯤ ꯂꯥꯏ ꯈꯨꯔꯨꯝꯕꯁꯦ ꯌꯥꯝ ꯄꯥꯝꯃꯦ ꯃꯌꯥꯝ꯫ ꯉꯁꯤꯒꯤꯗꯤ ꯃꯇꯥꯡꯁꯤꯗ ꯂꯣꯏꯁꯤꯜꯂꯒꯦꯀꯣ꯫